ꯉꯁꯥꯏꯗꯒꯤ ꯃꯉꯣꯟꯗ ꯍꯥꯏꯔꯝꯃꯤꯅꯦ, ꯂꯣꯏꯔꯝꯗꯦꯅ꯫ Good morning, guys. Welcome back to my channel. ꯃꯌꯥꯝ ꯅꯨꯡꯉꯥꯏꯕꯤꯔꯦꯅ ꯈꯜꯂꯤ꯫ ꯕꯕꯥꯒ ꯑꯩꯒ ꯕꯕꯤꯅꯥ ꯀ꯭ꯂꯤꯅꯤꯛ, ꯕꯕꯤꯅꯥ ꯗꯥꯏꯒꯅꯣꯁꯇꯤꯛꯇ ꯆꯠꯂꯨꯈꯤꯒꯦꯕꯀꯣ꯫ ꯃꯥꯒꯤ ꯇꯦꯁ ꯈꯔ ꯇꯧꯒꯗꯕ ꯂꯩꯕ, ꯃꯗꯨ ꯑꯝꯇ ꯇꯧꯊꯣꯛꯎꯕ ꯅꯠꯇ꯭ꯔꯗꯤ ꯁꯨꯝ ꯃꯔꯥꯡ ꯃꯔꯥꯡ ꯇꯧ ꯂꯩꯔꯅꯦꯕꯀꯣ꯫ ꯁꯤ ꯅꯠꯇ꯭ꯔꯣ? ꯃꯥꯅꯦ꯫ ꯁꯤꯗꯤ ꯂꯩꯍꯧꯗ꯭ꯔꯦ꯫ ꯂꯩꯍꯧꯗ꯭ꯔꯦ? ꯌꯦꯡꯕ ꯌꯥꯗ꯭ꯔꯦ, ꯌꯦꯡꯉꯦ꯫ ꯍꯧꯖꯤꯛꯀꯤ ꯅꯪꯅ ꯄꯨꯊꯣꯛꯑꯝꯕꯗꯣ, ꯑꯗꯨꯗ ꯑꯣꯏꯅ ꯆꯦꯜꯂꯁꯤꯔ? ꯑꯗꯨꯅ ꯐꯤꯗꯨ ꯈꯔ ꯐꯕ꯭ꯔꯥ ꯀꯩꯅꯣꯝꯗꯤ ꯇꯧꯋꯦ꯫ ꯆꯞ ꯃꯥꯟꯅꯕ꯫ ꯑꯗꯨꯅ ꯍꯧꯖꯤꯛ ꯄꯨꯡ 7:30 ꯇꯥꯁꯟꯈ꯭ꯔꯦ꯫ ꯕꯕꯥ ꯏꯕꯥꯅꯤ ꯕꯕꯤꯅꯥꯗ ꯆꯠꯂꯨꯈꯤꯒꯦꯕꯀꯣ, ꯃꯥꯒꯤ ꯇꯦꯁ ꯇꯧꯒꯗꯕꯗꯣ ꯑꯗꯨ ꯇꯧꯊꯣꯛꯎꯈꯤꯒꯦ꯫ ꯍꯣꯔꯦꯟ ꯆꯥꯛꯀꯧꯕ ꯆꯠꯇꯣꯏ ꯅꯠꯇ꯭ꯔꯣ ꯅꯪ? ꯆꯠꯇꯣꯏꯅꯦ꯫ ꯄꯩꯁꯥꯒ ꯌꯥꯎꯔꯕ ꯅꯠꯇ꯭ꯔꯣ? ꯌꯥꯎꯔꯦ꯫ ꯑꯗꯒꯤ ꯍꯣꯔꯦꯟꯁꯤꯅ ꯑꯃꯨꯛ ꯑꯩꯈꯣꯏꯒꯤ ꯑꯃꯨꯛ ꯆꯥꯛꯀꯧꯕ ꯆꯠꯀꯗꯕꯀꯣ꯫ ꯑꯗꯨꯅ ꯌꯧꯔꯛꯑꯦ꯫ ꯅꯠꯇ꯭ꯔꯣ? ꯑꯗꯨꯅ ꯑꯝꯇ ꯆꯪꯉꯨꯈꯤꯒꯦꯀꯣ, ꯕꯕꯤꯅꯥꯗ꯫ ꯍꯣꯔꯦꯟ ꯊꯣꯛꯂꯛꯑꯒ ꯑꯣꯏꯅ ꯎꯅꯔꯁꯤ꯫ ꯂꯣꯏꯔꯦ, ꯁꯦꯝꯄꯜ ꯄꯤꯔꯝꯃꯦ꯫ ꯍꯣꯔꯦꯟ ꯄꯨꯡ 12 ꯃꯇꯨꯡꯗ ꯑꯗꯨꯝ ꯃꯦꯁꯦꯖꯇ ꯑꯗꯨꯝ ꯂꯥꯛꯑꯅꯦꯕꯀꯣ, ꯃꯣꯏꯒꯤ ꯔꯤꯄꯣꯔꯠ ꯑꯔꯣꯏ ꯑꯔꯣꯏꯕꯈꯩꯗꯣ, ꯑꯩꯈꯣꯏꯅ ꯄꯤꯔꯝꯕ ꯐꯣꯟ ꯅꯝꯕꯔꯗꯨꯗ꯫ ꯑꯉꯥꯡꯒꯤ ꯍꯤꯗꯥꯛꯇꯣ ꯑꯝꯇꯪ ꯌꯦꯡꯈꯤꯁꯦ, ꯃꯗꯨꯗ ꯐꯪꯕ꯭ꯔꯅ ꯌꯦꯡꯉꯁꯤ꯫ ꯑꯩ ꯈꯪꯗꯦ꯫ ꯅꯪ ꯏꯝꯐꯥꯜꯗ ꯄꯔꯦꯡꯗꯣ꯫ ꯍꯥꯟꯅ ꯌꯦꯡꯒꯦ ꯁꯣꯏꯗꯗꯤ꯫ ꯑꯗꯨꯅꯦ꯫ ꯑꯩ ꯆꯪꯉꯝꯒꯦ꯫ ꯏꯆꯥꯅꯨꯄꯥꯒꯤ ꯍꯤꯗꯥꯛ ꯐꯪꯉ ꯃꯥꯜꯂꯦ꯫ ꯃꯥꯏ ꯃꯃꯤꯠꯀꯤ ꯑꯥꯏ ꯗ꯭ꯔꯣꯞꯅꯤꯗ꯫ ꯁꯤꯗ ꯑꯩꯈꯣꯏ ꯕꯥ ꯃꯅꯤꯡꯗ ꯁꯤꯗ ꯀꯩꯅꯣ ꯀꯥꯞꯄꯤꯕ꯫ ꯁꯦꯅꯤꯇꯥꯏꯖꯔ ꯀꯥꯞꯄꯤꯕꯀꯣ꯫ ꯃꯥꯏꯁꯦ ꯍꯜꯂꯛꯄ ꯄꯩꯁꯥ ꯑꯣꯏꯔꯝꯒꯅꯤ꯫ ꯌꯥꯝ ꯐꯔꯦ ꯐꯪꯕꯀꯣ꯫ ꯅꯍꯥꯟꯗꯒꯤ ꯍꯦꯛꯇ ꯀꯥꯎꯁꯨ ꯀꯥꯎꯊꯣꯛꯄ꯫ ꯑꯗꯣ ꯉꯁꯤꯗꯤ ꯍꯣꯔꯦꯟ ꯆꯥꯛꯀꯧꯕ ꯍꯜꯂꯛꯄ ꯀꯥꯟꯗ ꯆꯪꯁꯤꯜꯂꯒ ꯂꯩꯔꯛꯁꯦꯅ ꯍꯥꯏꯅꯕꯅꯦꯕꯀꯣ꯫ ꯌꯥꯎꯔꯝꯃꯕꯗꯤ? ꯌꯥꯎꯏ꯫ ꯑꯣ, ꯐꯔꯦ, ꯐꯔꯦ꯫ ꯑꯗꯨꯅꯦ, ꯍꯦꯛꯇ ꯀꯥꯎꯕ ꯁꯁꯤꯕꯂꯥ ꯏꯕꯥꯅꯤꯁꯨ꯫ ꯑꯗꯨꯅ ꯅꯨꯡꯗꯥꯡ ꯌꯧꯁꯤꯜꯂꯒ ꯍꯦꯛꯇ ꯅꯤꯡꯁꯤꯡꯉꯛꯄ꯫ ꯊꯥ 3 ꯐꯥꯔꯀꯥꯟꯗ ꯑꯃꯨꯛ ꯆꯦꯛ ꯇꯧꯕ꯫ ꯃꯥꯅꯦ, ꯃꯥꯅꯦ꯫ ꯈꯔ ꯉꯜꯂꯤꯉꯩꯗ ꯑꯦꯄꯣꯏꯟꯃꯦꯟ ꯂꯧꯍꯧꯁꯦ꯫ ꯂꯧꯁꯦ, ꯂꯧꯁꯦ꯫ ꯀꯩꯅꯣꯒꯨꯝꯕꯗ ꯐꯥꯔꯛꯑꯅꯤ꯫ ꯃꯥꯔꯆ ꯌꯥꯎꯁꯪ ꯃꯃꯥꯡꯗ ꯌꯦꯡꯕꯤꯕ ꯌꯥꯔꯦ꯫ ꯌꯥꯎꯁꯪ ꯃꯃꯥꯡꯗ ꯑꯃꯨꯛꯇꯪ ꯌꯦꯡꯊꯣꯛꯎꯔꯒ ꯊꯥ 3 ꯐꯥꯗ꯭ꯔꯁꯨ꯫ ꯑꯗꯨꯅꯦ꯫ ꯁꯨ ꯐꯥꯗ꯭ꯔꯁꯨ ꯌꯥꯎꯁꯪ ꯃꯃꯥꯡꯗ ꯌꯦꯡꯊꯣꯛꯅꯕ ꯇꯧꯁꯦ꯫ ꯑꯗꯨꯅ ꯍꯧꯖꯤꯛ ꯄꯨꯡ 8 ꯃꯤꯅꯤꯠ 20 ꯆꯠꯈ꯭ꯔꯦ꯫ ꯆꯥꯛꯀꯧꯕ ꯆꯠꯀꯗꯕꯅꯤꯅ ꯑꯩ ꯅꯨꯄꯤꯁꯨ ꯑꯃꯨꯛ ꯀ꯭ꯋꯥꯀꯩꯊꯦꯜꯗ ꯊꯤꯟꯕꯤꯒꯗꯕꯀꯣ, ꯃꯥ ꯃꯦꯀꯞ ꯇꯧꯅꯤ ꯍꯥꯏꯕꯅꯦꯕ ꯏꯃꯥ꯫ ꯌꯨꯝꯗ ꯌꯧꯔꯦ꯫ ꯍꯧꯖꯤꯛ ꯄꯨꯡ 8:30 ꯇꯥꯈ꯭ꯔꯦ꯫ ꯁꯁꯤ, ꯂꯣꯏꯔꯕꯣ? ꯃꯃꯥꯗꯤ ꯆꯥ ꯊꯛꯏ꯫ ꯍꯥ? ꯃꯃꯥ, ꯑꯣ, ꯍꯧꯖꯤꯛ ꯄꯨꯡ ꯀꯌꯥꯗ ꯊꯤꯟꯕꯤꯌꯨꯒꯦ? ꯑꯣ, ꯇꯧ, ꯇꯧ꯫ ꯑꯩ ꯅꯨꯄꯤ ꯀꯦꯕ ꯆꯠꯀꯗꯕꯀꯣ, ꯀꯦꯊꯕ ꯚꯤꯃꯥꯗ꯫ ꯚꯤꯃꯥꯗ ꯆꯠꯂꯤꯁꯤꯅ ꯚꯤꯃꯥꯗꯤ ꯀꯩꯅꯣ ꯇꯝꯃꯨꯔꯦꯕ, ꯃꯦꯀꯞ ꯅꯨꯡꯒꯤ ꯁꯨꯃꯥꯏꯅ ꯂꯨꯍꯣꯡ ꯈꯣꯡꯗꯣꯡꯕꯒꯤ ꯀꯩꯅꯣꯗ꯫ ꯃꯥ ꯇꯝꯃꯨꯕꯗꯣ ꯀꯅꯥꯗꯅꯣ? ꯖꯦꯅꯤ꯫ ꯌꯥ, ꯖꯦꯅꯤ ꯈꯨꯔꯥꯏꯗ꯫ ꯑꯗꯨꯒꯤꯅꯦ꯫ ꯐꯔꯦ, ꯑꯗꯨꯗꯤ ꯑꯩꯗꯤ ꯄꯨꯡ 10ꯒ ꯑꯗꯨꯋꯥꯏꯗ ꯂꯥꯛꯑꯒꯦꯅꯦꯀꯣ꯫ ꯑꯗꯣ ꯉꯁꯤꯒꯤ ꯋꯦꯗꯔꯁꯤꯁꯨ ꯅꯨꯡꯁꯥꯁꯦ ꯍꯧꯖꯤꯛꯐꯥꯎ ꯊꯣꯛꯂꯛꯇ꯭ꯔꯤꯕ, ꯁ꯭ꯋꯥꯏꯗꯗꯤ ꯈꯔ ꯈꯔ ꯊꯣꯛꯇꯨꯒꯤ ꯇꯧꯔꯤ꯫ ꯁꯤꯁꯤꯒ ꯊꯣꯛꯂꯛꯇ꯭ꯔꯗꯤ ꯅꯣꯡꯒ ꯆꯨꯁꯤꯜꯂꯛꯑꯗꯤ ꯕꯦꯔꯥ ꯀꯥꯅꯤꯌꯦ ꯆꯥꯛꯀꯧꯕꯁꯤꯗꯤ꯫ ꯇ꯭ꯔꯦꯅꯤꯡꯒꯤ ꯆꯦꯟꯊꯣꯛ ꯆꯦꯟꯁꯤꯟ ꯑꯗꯨꯝ ꯁꯣꯏꯗꯅ ꯀꯝꯄꯜꯁꯔꯤ ꯑꯗꯨꯝ ꯀꯣꯏꯆꯦꯟ ꯆꯦꯟꯗꯅ ꯑꯗꯨꯝ ꯂꯩꯔꯤ꯫ ꯏꯃꯥ, ꯆꯥꯛꯀꯧꯕ ꯐꯖꯅ ꯀꯦꯊꯔꯛꯎꯀꯣ꯫ ꯃꯣꯏꯒꯤ ꯁ꯭ꯇꯥꯐꯀꯤ꯫ ꯅꯉꯣꯟꯗ ꯀꯦꯅꯤ ꯂꯥꯛꯏꯅꯤ, ꯐꯖꯅ ꯀꯦꯊꯔꯨꯀꯣ, ꯃꯤ ꯉꯥꯎꯅꯅꯕ꯫ ꯈꯪꯉꯕ? ꯌꯨꯝꯁꯨ ꯐꯅꯌꯥꯝ ꯂꯣꯏꯁꯤꯜꯂꯝꯃꯦꯅꯦ꯫ ꯃꯥꯜꯂꯦ꯫ ꯂꯥꯛꯑꯣ, ꯁꯁꯤ ꯂꯥꯛꯑꯣ, ꯌꯦꯡꯉꯨꯁꯤ ꯂꯥꯛꯑꯣ꯫ ꯌꯨꯝ ꯃꯑꯣꯡ ꯈꯔ ꯈꯔ ꯃꯥꯜꯂꯦ꯫ ꯊꯣꯡꯅꯥꯎꯒ ꯄꯥꯜꯂꯛꯇꯣꯔꯦ ꯍꯧꯖꯤꯛ꯫ ꯈꯔ ꯈꯔ ꯃꯥꯜꯂꯦ꯫ ꯋꯥꯜ ꯀꯥꯔꯛꯑꯕꯅꯤꯅꯕꯀꯣ, ꯌꯨꯝꯁꯦ꯫ ꯁꯥꯒꯠꯂꯛꯑꯗꯤ ꯍꯦꯛꯇ ꯆꯥꯎꯔꯛꯏꯁꯦꯕ ꯌꯨꯝꯁꯦ꯫ ꯅꯪ ꯉꯔꯥꯡ ꯌꯦꯟ ꯊꯣꯡꯕ ꯆꯥꯕ꯭ꯔꯣ? ꯍꯥꯎꯕ꯭ꯔꯣ? ꯀꯣ? ꯄꯨꯔꯣ, ꯄꯨꯔꯣ, ꯌꯨꯝꯗ ꯑꯣꯏꯅ ꯆꯥꯔꯨꯔꯣ꯫ ꯇꯥꯃꯣꯗ ꯄꯨꯖꯔꯒꯦ ꯍꯥꯏꯔꯣ꯫ ꯄꯨꯖꯔꯒꯦ, ꯇꯥꯃꯣ꯫ ꯄꯨꯔꯣ, ꯄꯨꯔꯣ꯫ ꯑꯗꯨꯅ ꯌꯨꯝꯗ ꯌꯧꯔꯦ, ꯑꯃꯨꯛ ꯗ꯭ꯔꯦꯁ ꯁꯦꯠꯆꯟꯕ ꯌꯥꯔꯦ ꯑꯗꯨꯅꯦꯕꯀꯣ꯫ ꯏꯆꯥꯅꯨꯄꯥ ꯀ꯭ꯂꯥꯁ ꯂꯣꯏꯗ꯭ꯔꯤ, ꯃꯥꯏ ꯀ꯭ꯂꯥꯁ ꯑꯍꯨꯝ ꯂꯩꯕ ꯉꯁꯤ꯫ 10 ꯃꯤꯅꯤꯠ 20ꯗ ꯂꯣꯏꯒꯗꯕ꯫ ꯑꯗꯨꯅ ꯑꯩꯁꯨ 9:40 ꯇꯥꯁꯜꯂꯛꯑꯦ, ꯗ꯭ꯔꯦꯁ ꯀꯩꯀꯥ ꯂꯣꯏꯁꯤꯟꯅꯕ ꯇꯧꯔꯒꯦ꯫ ꯋꯥꯕ꯭ꯔꯥ ꯏꯕꯨꯡꯉꯣ ꯀ꯭ꯂꯥꯁꯁꯦ? ꯋꯥꯏ ꯅꯠꯇ꯭ꯔꯥ? ꯀ꯭ꯂꯥꯁ ꯌꯥꯎꯕꯁꯦ, ꯂꯥꯏꯔꯤꯛ ꯇꯝꯕꯁꯦ ꯋꯥꯏ꯫ ꯑꯗꯨꯅ ꯍꯧꯖꯤꯛ ꯄꯨꯡ 10 ꯇꯥꯁꯜꯂꯛꯑꯦ꯫ ꯑꯗꯨꯅ ꯑꯩ ꯊꯣꯛꯑꯒꯦ꯫ ꯃꯤꯁ, ꯃꯅꯝ ꯅꯝꯕꯤꯌꯨꯁꯦ꯫ ꯊꯣꯛꯑꯦꯀꯣ? ꯍꯣꯔꯦꯟ ꯑꯉꯥꯡꯒꯤ ꯏꯟꯖꯥꯡꯗꯣ ꯀꯥꯎꯅꯤ ꯄꯤꯖꯕ꯫ ꯀꯩꯗꯦ? ꯑꯧ, ꯊꯣꯛꯑꯒꯦ, ꯄꯨꯡ 10 ꯇꯥꯁꯜꯂꯛꯑꯦ꯫ ꯃꯥꯁꯦ ꯑꯥꯗꯒꯤ ꯀ꯭ꯋꯥꯀꯩꯊꯦꯜꯗꯒꯤ ꯂꯧꯈꯠꯀꯗꯣꯏꯅꯦ꯫ ꯌꯥꯔꯦ, ꯊꯣꯛꯑꯦ꯫ ꯑꯗꯨꯅ ꯖꯔꯁꯤ ꯑꯃꯒ ꯄꯥꯏꯁꯜꯂꯦ꯫ ꯍꯣꯔꯦꯟ ꯏꯪꯉꯛꯑꯁꯨꯅ꯫ ꯑꯕꯨꯡꯉꯣ, ꯕꯥꯏ ꯕꯥꯏ ꯀꯣ꯫ ꯍꯩꯕꯤ ꯆꯥꯡꯁꯦ꯫ ꯑꯗꯨꯗꯤ ꯃꯍꯥꯎ ꯈꯔ ꯇꯪꯉꯒꯦ꯫ 10 ꯃꯤꯅꯤꯠ 20 ꯆꯠꯈ꯭ꯔꯦ꯫ ꯂꯣꯏꯔꯝꯗ꯭ꯔꯤ ꯁꯤꯕꯨ ꯀꯣ꯫ ꯌꯥꯝ ꯍꯥꯄꯛꯀꯅꯨꯍꯦ, ꯑꯩ ꯍꯣꯔꯦꯟ ꯑꯃꯨꯛ ꯆꯥꯛ ꯆꯥꯕ ꯌꯥꯔꯣꯏ꯫ ꯈꯥꯡ ꯃꯊꯛꯇꯤꯒ ꯑꯃꯨꯛꯀꯅꯦ꯫ ꯌꯦꯁ! ꯁꯤꯁꯤꯅꯤ ꯃꯥꯅ ꯍꯧꯖꯤꯛ ꯌꯦꯟ ꯃꯍꯤ ꯍꯥꯞꯄ꯭ꯔꯥ ꯃꯤꯅ ꯍꯪꯉꯤ ꯍꯥꯏꯁꯦ꯫ ꯅꯪꯁꯤ ꯃꯨꯟꯗ꯭ꯔꯤꯕ ꯃꯥꯜꯂꯤꯗ ꯍꯋꯥꯏꯁꯦ꯫ ꯃꯨꯜꯂꯕꯅꯦ, ꯑꯐꯨꯠꯄꯅꯦ꯫ ꯑꯗꯨꯗꯤ ꯈꯔ ꯍꯥꯞꯄꯣ꯫ ꯆꯅꯥꯗꯤ ꯌꯥꯝ ꯍꯥꯞꯄꯛꯀꯅꯨ, ꯑꯗꯨꯒꯤ ꯀꯩꯅꯣꯗꯣ, ꯃꯣꯔꯦ ꯕꯣꯔꯤꯗꯣ꯫ ꯃꯣꯔꯦ ꯀꯥꯏꯅꯒ꯫ ꯃꯣꯔꯦ ꯕꯣꯔꯤ ꯍꯥꯏꯗꯤ ꯅꯣꯏꯕꯣ? ꯅ꯭ꯌꯨꯇ꯭ꯔꯦꯂꯥ꯫ ꯃꯤ ꯃꯌꯥꯝꯗꯤ ꯀꯩꯅꯣ ꯌꯥꯝ ꯍꯥꯏꯅꯖꯩꯗꯅ, ꯃꯣꯔꯦ ꯕꯣꯔꯤ ꯀꯥꯏꯅꯒ꯫ ꯅ꯭ꯌꯨꯇ꯭ꯔꯦꯂꯥ꯫ ꯈꯤꯇ ꯄꯤꯔꯛꯑꯣ, ꯌꯥꯝꯗꯕꯤ꯫ ꯃꯥꯏꯁꯦ ꯃꯤꯁꯇꯤꯒꯤ ꯑꯣꯏꯅ ꯇꯧꯕꯅꯤꯅꯀꯣ, ꯃꯣꯔꯣꯛꯁꯤꯗꯤ ꯑꯔꯩꯕꯤꯗ ꯊꯥꯛꯆꯜꯂꯦ, ꯁꯥꯔꯦ ꯑꯩꯉꯣꯟꯗꯗꯤ꯫ ꯑꯩꯈꯣꯏꯅ ꯃꯣꯔꯣꯛ ꯌꯥꯝ ꯆꯥꯗꯕꯅꯤꯅꯀꯣ꯫ ꯃꯥꯃ ꯅꯝꯕꯤꯒꯦ ꯀꯩꯗꯧꯔꯒꯦ? ꯕꯦꯝꯃ ꯁꯤꯅ ꯆꯥꯛꯀꯧꯕ ꯆꯠꯇꯣꯏꯕ ꯃꯥꯒꯤꯁꯤꯅ꯫ ꯁꯤꯁꯤꯅ ꯀ꯭ꯋꯥꯀꯩꯊꯦꯜꯗ꯫ ꯃꯃꯥꯗ ꯅꯝꯃꯣ ꯑꯗꯨꯗꯤ꯫ ꯑꯦ, ꯅꯝꯃꯛꯀꯅꯨ, ꯅꯝꯃꯛꯀꯅꯨ꯫ ꯑꯩ ꯃꯤꯅꯅꯦ ꯅꯣꯏꯅꯦ ꯈꯪꯉꯝꯗ꯭ꯔꯦ, ꯅꯣꯏꯅꯦ꯫ ꯑꯣ, ꯅꯣꯏꯔꯦ ꯍꯥꯏꯔꯤꯕ? ꯀꯩꯝ ꯅꯣꯏꯗꯦꯗ꯫ ꯅꯣꯏꯕꯅ ꯂꯣꯏꯔꯦ꯫ ꯈꯔ ꯗꯟ ꯗꯟ ꯂꯥꯎꯕꯩ ꯋꯥꯅꯤ꯫ ꯅꯠꯇ꯭ꯔꯥ? ꯑꯩ ꯃꯤꯅꯅꯦ ꯃꯁꯛ ꯈꯪꯗ꯭ꯔꯦ, ꯅꯣꯏꯃꯟꯗꯅ꯫ 10:30 ꯇꯥꯁꯜꯂꯛꯑꯦ꯫ 10:30 ꯇꯥꯁꯜꯂꯛꯑꯦ꯫ ꯁꯤꯗꯅꯤꯁꯦ ꯑꯩꯅ ꯕ꯭ꯂꯠꯇ ꯏ ꯍꯥꯏꯒꯠꯂꯛꯏꯁꯦ꯫ ꯇꯥꯏꯃꯤꯡꯁꯦ ꯌꯥꯔꯛꯇ꯭ꯔꯦ꯫ ꯐꯠꯇꯦꯗ, ꯑꯩꯅ ꯍꯥꯏꯗꯤ ꯒꯥꯔꯤꯗꯣ ꯃꯊꯪ ꯃꯊꯪ ꯆꯤꯜꯂꯒ ꯊꯧꯈꯤꯗꯣꯏꯅꯤꯅ꯫ ꯆꯤꯜꯂꯤꯗꯅ, ꯑꯗꯨꯒꯤꯅꯦ꯫ ꯍꯣꯕꯦ ꯍꯣꯕꯦ, ꯍꯣꯕꯦ ꯍꯣꯕꯦ ꯊꯧꯕꯗꯣ ꯑꯩꯉꯣꯟꯗ ꯊꯧꯈꯤꯗꯣꯏꯅꯤ ꯅꯠꯇ꯭ꯔꯣ? ꯆꯨꯅꯤꯒ ꯌꯥꯝꯅ ꯌꯥꯜꯂꯤꯀꯣ꯫ ꯍꯥ? ꯂꯥꯛꯑꯣꯅꯦ, ꯂꯥꯛꯑꯣꯅꯦ, ꯄꯨꯡ 10:30 ꯇꯥꯁꯜꯂꯛꯑꯦꯅꯦ꯫ ꯁꯣꯅꯤꯌꯥ ꯑꯃꯨꯛ ꯂꯧꯈꯠꯄꯤꯔꯨꯈꯤꯒꯦ꯫ ꯁꯣꯅꯤꯌꯥꯒ ꯄꯨꯂꯞ ꯆꯠꯀꯗꯕ꯫ ꯑꯥꯗꯅ ꯔꯦꯒꯥꯅꯒ ꯑꯃꯨꯛ ꯊꯦꯡꯅꯒꯗꯕꯀꯣ꯫ ꯑꯇꯩꯗꯤ ꯈꯪꯗꯦ ꯀꯅꯥ ꯀꯅꯥ ꯂꯥꯛꯀꯗꯒꯦꯗꯤ꯫ ꯉꯁꯥꯏꯗꯒꯤ ꯃꯉꯣꯟꯗ ꯍꯥꯏꯔꯝꯃꯤꯅꯦ꯫ ꯂꯣꯏꯔꯝꯗꯦꯅ꯫ 10 ꯃꯤꯅꯤꯠ 15 ꯆꯠꯂꯕꯣꯅ꯫ ꯉꯟꯅꯁꯨ ꯊꯥꯗꯔꯝꯃꯤꯅꯦ ꯑꯩꯅ꯫ ꯁꯤ ꯇꯧꯗꯅꯕ ꯅꯠꯇ꯭ꯔꯣ? ꯌꯥꯔꯕ? ꯆꯥꯛꯀꯗꯤ ꯆꯥꯔꯛꯇꯦꯀꯣ ꯅꯪ? ꯆꯥꯔꯦ꯫ ꯇꯣꯛꯑꯦꯅꯦ, ꯅꯪ ꯃꯥꯡꯖꯔꯦꯅꯦ꯫ ꯍꯦ, ꯍꯣꯔꯦꯟ ꯅꯣꯏ ꯃꯦꯗꯥꯝꯒ ꯊꯪꯅꯧꯋꯣ꯫ ꯑꯧ꯫ ꯃꯥꯗꯤ ꯉꯥꯁꯨ ꯆꯥ ꯌꯥꯔꯣꯏ꯫ ꯆꯥꯃꯤꯟꯅꯗꯣꯏꯅꯦ ꯃꯦꯗꯥꯝꯒ꯫ ꯑꯗꯨꯅꯤ꯫ 11:30 ꯇꯥꯔꯦ, ꯌꯧꯔꯛꯑꯦ ꯑꯩꯈꯣꯏ ꯑꯍꯨꯝꯁꯦꯀꯣ꯫ ꯑꯗꯨ ꯔꯦꯒꯥꯟꯁꯨ ꯂꯥꯛꯑꯅꯤ꯫ ꯃꯥꯕꯨꯗꯤ ꯁꯤꯗ ꯊꯦꯡꯅꯔꯝꯃꯅꯤ, ꯃꯥꯏ ꯃꯆꯥꯅꯨꯄꯤꯒ, ꯃꯆꯥꯅꯨꯄꯥꯒꯔ ꯑꯃꯗꯣ? ꯃꯆꯥꯅꯨꯄꯥꯗꯨꯒ꯫ ꯃꯣꯏ ꯑꯅꯤ ꯊꯤꯜꯂꯨꯒꯦꯅꯦꯅ ꯆꯠꯈꯤꯕꯀꯣ꯫ ꯑꯗꯨ ꯀꯩꯅꯥꯗꯤ ꯂꯥꯛꯇ꯭ꯔꯤ ꯃꯥꯜꯂꯤꯗ꯫ ꯒꯥꯔꯤ ꯑꯃꯇ ꯈꯥꯝꯕ ꯎꯗꯦ꯫ ꯅꯠꯇ꯭ꯔꯒ ꯂꯥꯛꯑꯕ ꯖꯥꯠꯂꯥ ꯈꯪꯗꯦ꯫ ꯑꯗꯨ ꯔꯦꯒꯥꯟ ꯂꯥꯛꯑꯀꯥꯟꯗ ꯑꯩꯅ ꯄꯨꯂꯞ ꯆꯪꯉꯒꯦ꯫ ꯔꯦꯒꯥꯟ ꯂꯥꯛꯑꯦ꯫ ꯆꯪꯉꯁꯦ ꯍꯥꯏꯔ? ꯊꯨꯏꯌꯦ ꯅꯪꯁꯨ꯫ ꯑꯩꯔꯣ? ꯑꯉꯥꯡ ꯊꯥꯗꯔꯝꯃꯒ ꯁꯤ ꯂꯥꯛꯑꯣꯅꯦ꯫ ꯃꯣꯏꯕꯨ ꯂꯥꯛꯑꯕ ꯖꯥꯠꯂꯥ ꯈꯪꯗꯦꯅꯦ꯫ ꯂꯥꯛꯇ꯭ꯔꯤꯌꯦ, ꯀꯅꯥꯝ ꯂꯥꯛꯇ꯭ꯔꯤ꯫ ꯑꯗꯨꯅꯦ꯫ ꯑꯗꯨꯅ ꯀꯅꯥꯝ ꯂꯥꯛꯅꯗ꯭ꯔꯤ꯫ ꯂꯥꯛꯅꯗ꯭ꯔꯤꯕ ꯃꯥꯜꯂꯦꯕꯀꯣ꯫ ꯉꯥꯏꯍꯥꯛꯁꯤꯗꯤ ꯉꯥꯏꯍꯥꯛꯀꯤ ꯎꯞꯄ ꯋꯥꯅꯤꯗ, ꯑꯩꯈꯣꯏꯅ ꯆꯥꯔꯝꯗꯥꯏꯗꯤ ꯑꯃꯨꯛ ꯂꯥꯎꯊꯣꯛꯈꯤꯗ꯭ꯔꯣ ꯄꯣꯠ꯫ ꯄꯨꯖꯥꯔꯤꯅ ꯉꯥꯏꯔꯒ ꯂꯩꯔꯦꯅꯦ, ꯍꯥ? ꯄꯣꯊꯥ ꯂꯩꯕ ꯄꯨꯖꯥꯔꯤꯅꯦ꯫ ꯀꯅꯥ ꯀꯅꯥ ꯌꯨꯅꯨꯁꯁꯨ ꯂꯥꯛꯀꯅꯦꯕ? ꯆꯥꯛꯄꯨꯗꯤ 12 ꯃꯇꯨꯡꯗ ꯊꯥꯒꯦ ꯍꯥꯏꯔꯅꯤ꯫ 11:30 ꯇꯥꯔꯦꯗꯅ꯫ ꯃꯣꯏ ꯈꯨꯔꯨꯝ ꯈꯨꯔꯨꯝꯕ ꯈꯔ ꯇꯧꯈꯤꯅꯤ꯫ ꯀꯩꯅꯥꯁꯨ ꯌꯧꯔꯛꯇ꯭ꯔꯤ, ꯕꯣꯔꯁꯨ, ꯀꯩꯅꯥ ꯌꯧꯔꯀꯥꯟꯗ ꯕꯣꯔ ꯌꯧꯔꯛꯇꯣꯏꯅꯤꯅ꯫ ꯑꯗꯨꯅ ꯀꯩꯅꯥꯁꯦ ꯌꯧꯔꯛꯇ꯭ꯔꯤꯕ ꯃꯥꯜꯂꯦꯕꯀꯣ꯫ ꯎꯗꯦ꯫ ꯎꯗꯦ, ꯎꯗꯦ, ꯉꯝꯃꯔꯣꯏ ꯑꯩ꯫ ꯑꯁ, ꯈꯔ ꯄꯤꯛꯑꯅꯤ꯫ 12 ꯃꯤꯅꯤꯠ 40 ꯆꯠꯈ꯭ꯔꯦ꯫ ꯇ꯭ꯔꯥꯐꯤꯛ ꯖꯥꯝ ꯑꯣꯏꯕꯅꯤꯅ ꯌꯧꯅꯔꯛꯄ ꯊꯦꯡꯅꯕ ꯍꯥꯏꯇꯥꯔꯦ꯫ ꯑꯩꯅꯁꯨ ꯕ꯭ꯔꯣꯁꯨ꯫ ꯈꯨꯕꯤꯗ ꯇꯛ ꯂꯥꯎ ꯊꯦꯡꯉꯨ, ꯃꯣꯔꯣꯛ ꯖꯤꯡ ꯂꯥꯎꯔꯦ, ꯀꯥꯡꯄꯣꯠꯇꯦ ꯁꯣꯛꯇꯔꯦ ꯑꯗꯨꯝ꯫ ꯑꯗꯣ ꯉꯥꯗꯤ ꯀꯩꯉꯣꯟꯗ ꯄꯤꯖꯒꯝꯗꯣ ꯁꯣꯅꯤꯌꯥꯗ? ꯆꯥꯗꯦ꯫ ꯑꯩꯅ ꯆꯥꯏ꯫ ꯌꯥꯔꯦꯅꯦ, ꯑꯗꯨꯗꯤ ꯂꯣꯏꯔꯦꯅꯦ, ꯆꯠꯂꯁꯤꯅꯦ꯫ ꯍꯥ? ꯑꯇꯩꯗꯤ, ꯑꯇꯩ ꯀꯅꯥꯅꯣ? ꯑꯇꯩ ꯂꯣꯏ ꯆꯠꯈ꯭ꯔꯦ꯫ ꯂꯣꯏꯔꯦ꯫ ꯆꯥꯛ ꯐꯖꯅ ꯐꯖꯅ ꯆꯥꯁꯜꯂꯦ꯫ ꯊꯣꯏꯕꯤ, ꯀꯥꯏꯗꯅꯣ? ꯀꯥꯏꯗꯅꯣꯕ? ꯀꯗꯥꯏꯗꯅꯣꯕ ꯀꯣꯏꯕ? ꯍꯣꯔꯦꯟ ꯕꯥꯆꯧꯒꯤ ꯄꯤꯖꯥ ꯂꯩꯔꯛꯎꯀꯣ, ꯌꯥꯏꯗꯅ? ꯕꯕꯥꯗ ꯍꯥꯏꯌꯨꯀꯣ꯫ ꯑꯗꯨꯅ ꯌꯨꯝꯗ ꯌꯧꯔꯛꯑꯦ꯫ ꯑꯗꯨ ꯀꯦꯞꯇꯤ ꯅꯨꯡꯗꯤ? ꯀꯦꯞꯇꯤ? ꯀꯦꯞꯇꯤꯗ ꯀꯩꯁꯨ ꯑꯀꯥꯏꯕ ꯂꯩꯇꯦ꯫ ꯂꯤꯄꯤꯗ ꯄ꯭ꯔꯣꯐꯥꯏꯜꯗꯤ? ꯂꯣꯏꯅꯃꯛ ꯂꯥꯛꯑꯕꯣ? ꯂꯣꯏ ꯂꯥꯛꯑꯦ꯫ ꯑꯃ ꯋꯥꯠꯂꯤ꯫ ꯀꯔꯤ? ꯀꯩꯒꯤꯅꯣ ꯈꯪꯗꯦ, ꯌꯨꯔꯤꯛ ꯑꯦꯁꯤꯗꯀꯤꯗꯣ ꯂꯥꯛꯇꯦ꯫ ꯂꯤꯚꯔꯗꯤ? ꯌꯨꯔꯤꯛ ꯑꯦꯁꯤꯗ, ꯂꯤꯚꯔ ꯀꯩꯁꯨ ꯇꯧꯗꯦ꯫ ꯑꯣ, ꯌꯥꯝ ꯐꯔꯦ꯫ ꯀꯦꯞꯇꯤꯁꯨ ꯀꯩꯝ ꯇꯧꯗ꯭ꯔꯦ? ꯀꯦꯞꯇꯤ ꯀꯩꯝ ꯇꯧꯗꯦ꯫ ꯂꯤꯄꯤꯗ ꯄ꯭ꯔꯣꯐꯥꯏꯜꯗ ꯀꯣꯂꯦꯁꯇ꯭ꯔꯣꯜ ꯌꯥꯝ ꯅꯠꯇꯦ, 200ꯇ ꯅꯣꯔꯃꯦꯜꯅꯤ꯫ 200 ꯃꯈꯥ ꯂꯩꯒ 245 ꯀꯩꯅꯣ ꯂꯩ꯫ ꯇ꯭ꯔꯥꯏꯒ꯭ꯂꯤꯁꯔꯥꯏꯗ ꯈꯤꯇꯪ ꯋꯥꯡꯉꯤ꯫ ꯑꯣ꯫ ꯌꯥꯝ ꯍꯦꯟꯅ ꯀꯩꯅꯣꯗꯗꯤ ꯅꯣꯔꯃꯦꯜ ꯗꯥꯏꯠ ꯑꯗꯨ ꯑꯣꯏꯔꯒꯁꯨ ꯌꯥꯔꯅꯤ, ꯌꯥꯝ ꯐꯔꯦ꯫ ꯑꯗꯣ ꯉꯁꯥꯏꯒꯤ ꯑꯩꯈꯣꯏ ꯕꯥꯒꯤ ꯇꯦꯁ ꯇꯧꯔꯨꯕꯒꯤ ꯔꯤꯄꯣꯔꯠꯇꯣ ꯑꯗꯨ ꯂꯥꯛꯑꯕ, ꯑꯗꯨꯅ ꯂꯣꯏꯅꯃꯛ ꯍꯥꯏꯗꯤ ꯀꯤꯗꯅꯤ ꯐꯪꯁꯟ ꯇꯦꯁꯁꯨ, ꯂꯤꯚꯔꯁꯨ, ꯂꯤꯄꯤꯗ ꯄ꯭ꯔꯣꯐꯥꯏꯜꯁꯨ ꯂꯣꯏꯅꯃꯛ ꯅꯣꯔꯃꯦꯜꯗꯤ ꯂꯩꯔꯦꯕꯀꯣ, ꯅꯠꯇ꯭ꯔꯥ? ꯑꯗꯣ ꯈꯤꯇꯪ ꯀꯣꯂꯦꯁꯇ꯭ꯔꯣꯜꯅ ꯈꯔ ꯍꯦꯟꯕꯗꯤ ꯈꯔ ꯍꯦꯟꯗꯣꯛ ꯍꯦꯟꯖꯤꯟ ꯑꯗꯨꯝ ꯇꯧꯋꯤꯗꯅ, ꯌꯥꯝ ꯑꯗꯨ ꯑꯣꯏꯔꯁꯨ꯫ ꯑꯗꯨ ꯑꯝꯇꯪ ꯌꯦꯡ ꯌꯥꯅꯕ꯫ ꯌꯥꯅꯤ, ꯑꯩ ꯇꯧꯒꯦ꯫ ꯍꯣꯔꯦꯟ ꯉꯥꯏꯍꯥꯛ ꯂꯩ ꯇꯧꯒꯦ, ꯌꯥꯏꯗꯅ꯫ ꯑꯗꯨꯅ ꯌꯥꯝꯅ ꯐꯔꯦ, ꯀꯩꯝ ꯇꯧꯕꯤꯔꯝꯗꯦꯁꯦ꯫ ꯉꯁꯥꯏꯒꯤ ꯅꯠꯇꯦ, ꯃꯣꯏ ꯂꯣꯏꯔꯝꯈꯤꯔꯣꯏꯌꯦ꯫ ꯑꯔꯣꯏ ꯑꯔꯣꯏꯕꯅꯤ ꯃꯣꯏ ꯊꯥꯔꯛꯏꯗꯣ꯫ ꯑꯗꯨꯅ ꯀꯩꯝ ꯇꯧꯔꯝꯗ꯭ꯔꯤꯁꯦ ꯌꯥꯝ ꯐꯔꯦꯀꯣ꯫ ꯑꯗꯨꯅ ꯍꯧꯖꯤꯛ ꯄꯨꯡ 6 ꯃꯤꯅꯤꯠ 15 ꯆꯠꯈ꯭ꯔꯦ꯫ ꯑꯩꯁꯨ ꯍꯥꯏꯗꯤ ꯀꯩꯅꯣ ꯃꯌꯥꯝ ꯑꯃ ꯍꯌꯦꯡ ꯇ꯭ꯔꯦꯅꯤꯡ ꯂꯩꯌꯦꯕꯀꯣ, ꯍꯌꯦꯡ ꯗꯦꯠ 24ꯅꯤꯅ ꯂꯥꯁ ꯇ꯭ꯔꯦꯅꯤꯡ, ꯍꯥꯏꯗꯤ ꯏꯂꯦꯛꯁꯟ ꯗ꯭ꯌꯨꯇꯤꯒꯤꯀꯣ꯫ ꯃꯗꯨꯗ ꯑꯩꯅ ꯈꯪꯗꯕ ꯃꯌꯥꯝꯗꯣ ꯀꯩ ꯀꯩ ꯂꯩꯒꯦꯅ ꯑꯩꯁꯨ ꯅꯩꯅꯔꯝꯃꯤꯅꯦꯕ꯫ ꯑꯗꯨꯒ ꯍꯌꯦꯡ ꯍꯪꯕ ꯌꯥꯕꯅ ꯀꯩꯅꯣ, ꯑꯩꯒꯤ ꯗꯥꯎꯠꯇꯨꯅ ꯀꯩꯅꯣꯗꯣ ꯃꯗꯨ ꯑꯩ ꯂꯩꯔꯒꯗꯤ ꯍꯌꯦꯡ ꯍꯪꯍꯧꯒꯗꯣꯏꯅꯦꯕꯀꯣ꯫ ꯑꯗꯨꯒꯤ ꯑꯩꯁꯨ ꯂꯥꯏꯔꯤꯛ ꯄꯥꯔꯝꯃꯤ, ꯍꯥꯏꯗꯤ ꯃꯣꯏꯅ ꯄꯤꯔꯛꯄ ꯏꯟꯁꯇ꯭ꯔꯛꯁꯟ ꯃꯌꯥꯝꯗꯣ ꯑꯗꯨꯝ ꯄꯥꯔꯝꯃꯤꯅꯦꯕ꯫ ꯏꯆꯥꯅꯨꯄꯥꯁꯨ ꯃꯥꯅ ꯁꯤꯗ ꯍꯣꯝꯋꯥꯔꯛ ꯇꯧꯊꯣꯛ ꯂꯩꯔꯦ꯫ ꯑꯗꯣ ꯑꯩꯈꯣꯏ ꯕꯥꯒꯤꯁꯨ ꯔꯤꯄꯣꯔꯠ ꯂꯣꯏꯅꯃꯛ ꯂꯥꯛꯑꯦ꯫ ꯉꯁꯥꯏ ꯍꯥꯏꯅꯔꯤꯗꯣ ꯑꯩꯈꯣꯏꯒꯤ ꯀꯣꯂꯦꯁꯇ꯭ꯔꯣꯜꯗꯤ ꯈꯔꯗꯤ ꯋꯥꯡꯕ ꯍꯥꯏꯇꯥꯔꯦꯀꯣ꯫ ꯑꯇꯩꯗꯤ KFT, kidney function test, ꯑꯗꯒꯤ ꯂꯤꯚꯔ ꯐꯪꯁꯟ ꯇꯦꯁ, ꯑꯗꯒꯤ ꯒ꯭ꯂꯨꯀꯣꯁꯀꯤ ꯂꯣꯏꯅꯃꯛꯇꯤ ꯅꯣꯔꯃꯦꯜ ꯂꯩꯔꯦ꯫ ꯉꯁꯥꯏꯒꯤ ꯔꯤꯄꯣꯔꯠꯇꯨꯒꯤ ꯋꯥꯔꯤꯅꯤꯗ꯫ ꯑꯗꯨꯅ ꯁꯨꯃꯥꯏꯅ ꯌꯦꯡꯊꯣꯛꯄꯁꯤꯅ ꯌꯥꯝ ꯐꯔꯦ꯫ ꯁꯁꯤ, ꯐꯣꯟ ꯂꯥꯛꯏꯗꯣ ꯀꯩꯗꯧꯔꯦ ꯍꯥꯏꯅꯣ? ꯇ꯭ꯔꯦꯅꯤꯡ? ꯑꯧ, ꯁꯅꯥꯇꯣꯝꯕꯒꯤ ꯇ꯭ꯔꯦꯅꯤꯡ ꯍꯥꯏꯔꯛꯑꯦ ꯍꯥꯏꯕ꯫ ꯅꯪꯗꯤ? ꯐꯣꯟ ꯇꯧꯔꯒ꯫ ꯅꯪꯗꯤ ꯍꯥꯏꯔꯛꯇꯕ? ꯑꯗꯨꯅꯦ, ꯑꯩꯗꯤ ꯈꯪꯍꯧꯗ꯭ꯔꯦꯕ꯫ ꯅꯠꯇꯦ, ꯐꯣꯟꯕꯨ ꯂꯥꯛꯑꯝꯕ꯭ꯔꯣ? ꯂꯥꯛꯇꯕ ꯃꯥꯜꯂꯦ, ꯈꯪꯗꯦ, ꯃꯤꯁ ꯀꯣꯜ ꯑꯝꯇ ꯂꯩꯔꯝꯗꯤꯌꯦ ꯑꯩꯉꯣꯟꯗ꯫ ꯐꯣꯟ ꯂꯥꯛꯇ꯭ꯔꯗꯤ ꯅꯪ ꯇ꯭ꯔꯦꯅꯤꯡ ꯍꯥꯏꯔꯝꯃꯔꯣꯏ ꯑꯗꯨꯗꯤ꯫ ꯒ꯭ꯌꯥꯟ ꯇꯥꯗꯦ, ꯑꯗꯣ ꯃꯣꯏ ꯅꯍꯥꯟ ꯂꯧꯍꯧꯔꯤꯕ ꯅꯝꯕꯔꯗꯨꯗ ꯆꯠꯁꯦ ꯀꯥꯏꯅꯒ ꯍꯌꯦꯡꯁꯦ ꯑꯃꯨꯛ ꯊꯤꯅꯔꯛꯀꯗꯣꯔꯤꯕ꯭ꯔꯥ ꯒ꯭ꯌꯥꯟ ꯇꯥꯗꯦ꯫ ꯃꯣꯏꯅ ꯏꯟꯐꯣꯔꯃꯦꯁꯟ ꯄꯤꯔꯗꯤ ꯇ꯭ꯔꯦꯅꯤꯡꯅ ꯍꯌꯦꯡ ꯅꯍꯥꯟꯒꯤ ꯃꯐꯝꯗꯨꯗ? ꯄꯨꯡ 10:30ꯗ꯫ ꯑꯗꯨꯅ ꯅꯠꯇ꯭ꯔꯒ ꯅꯪ ꯅꯍꯥꯟꯒꯤ ꯅꯪꯒꯤ ROꯗꯨꯗ ꯐꯣꯟ ꯇꯧꯗꯅ ꯍꯣꯔꯦꯟ? ꯑꯩ ꯌꯥꯎꯗ꯭ꯔꯤ ꯀꯩꯒꯤꯅꯣꯅ? ꯁꯤꯔꯣꯏꯗ꯭ꯔꯤ? ꯅꯠꯇꯦ, ꯑꯩ ꯐꯣꯟ ꯂꯥꯛꯇꯦ, ꯑꯩꯈꯣꯏ ꯂꯥꯛꯇꯣꯏꯔꯣ ꯂꯥꯛꯑꯣꯏꯗꯣꯏꯔꯣꯅ? ꯌꯥꯎꯗꯕ ꯈꯔ ꯌꯥꯎꯕ꯭ꯔꯥꯅ? ꯅꯠꯇ꯭ꯔꯗꯤ ꯏꯕꯦꯝꯃ, ꯁꯁꯄꯦꯟꯒ ꯇꯧꯔꯦ ꯅꯍꯥꯟ ꯇ꯭ꯔꯦꯅꯤꯡ ꯂꯥꯛꯇꯕꯒꯤ꯫ ꯈꯪꯉꯕ? ꯐꯔꯦ ꯀꯩꯅꯣ, ꯁꯁꯄꯦꯟ ꯇꯧꯔꯛꯑꯗꯤ ꯆꯠꯍꯧꯔꯣ ꯀ꯭ꯔꯥꯏꯝꯗ ꯅꯣꯏꯅ ꯊꯣꯛꯄꯅ ꯍꯥꯏꯔꯝꯃꯒ ꯊꯣꯛꯂꯛꯑꯗꯤ꯫ ꯑꯗꯨꯅ ꯑꯩꯈꯣꯏꯒꯤꯗꯤ ꯆꯦꯡꯒꯨꯝ, ꯏꯃꯥ, ꯆꯦꯡꯒꯨꯝꯗꯤ ꯀꯗꯥꯏ ꯆꯠꯈ꯭ꯔꯕ? ꯑꯣ, ꯆꯦꯡꯒꯨꯝꯅꯤ ꯁꯤꯁꯤꯅ ꯉꯁꯥꯏ ꯀ꯭ꯋꯥꯀꯩꯊꯦꯜ ꯕꯕꯥꯅ ꯄꯤꯔꯛꯄ꯫ ꯑꯗꯨꯅ ꯁꯤ ꯂꯣꯏꯔꯒꯗꯤ ꯆꯥꯛ ꯆꯥꯊꯣꯛꯑꯅꯤ꯫ ꯏꯆꯟ ꯍꯣꯏ ꯉꯁꯥꯏ ꯊꯕꯛ ꯆꯠꯈꯤꯗꯨꯗꯤ, ꯑꯗꯣ ꯃꯣꯏꯗꯤ ꯀ꯭ꯋꯥꯀꯩꯊꯦꯜꯗ ꯆꯥꯛ ꯆꯥꯔꯅꯤ ꯍꯥꯏꯗꯨꯗꯤ ꯂꯣꯏꯔꯕꯣ? ꯍꯥ? ꯍꯥ? ꯂꯣꯏꯔꯕꯣ? ꯆꯨꯝꯃꯕ? ꯇ꯭ꯔꯦꯅꯤꯡꯒꯤꯔꯥ? ꯍꯌꯦꯡꯒꯤ? ꯄꯨꯡ ꯀꯌꯥꯗꯒꯤ? 10:30꯫ ꯉꯥꯏꯈꯣ, ꯑꯩ ꯑꯗꯨꯝ ꯊꯤꯟꯕꯤ ꯌꯥꯔꯅꯤꯌꯦ꯫ ꯌꯦꯡꯉꯁꯤ꯫ ꯑꯗꯨꯅ ꯑꯩ ꯅꯨꯄꯤ ꯍꯌꯦꯡ ꯇ꯭ꯔꯦꯅꯤꯡꯁꯦ ꯑꯃꯨꯛ ꯂꯩꯇ꯭ꯔꯦꯅ, ꯑꯩꯗꯤ ꯉꯁꯥꯏꯗꯤ ꯐꯣꯟ ꯂꯥꯛꯑꯒꯗꯤ ꯂꯩꯒꯅꯤ, ꯐꯣꯟ ꯂꯥꯛꯇ꯭ꯔꯒꯗꯤ ꯂꯩꯔꯣꯏꯅ ꯈꯟꯕꯅꯦꯕ꯫ ꯍꯧꯖꯤꯛ ꯄꯨꯡ 8 ꯇꯥꯔꯦ, ꯉꯁꯥꯏꯗꯤ ꯐꯣꯟ ꯂꯥꯛꯇꯕꯅꯦꯕ, ꯑꯗꯨꯅ ꯂꯩꯔꯔꯣꯏꯅ ꯈꯟꯕꯅꯦꯕꯀꯣ꯫ ꯑꯗꯣ ꯇ꯭ꯔꯦꯅꯤꯡ ꯂꯥꯛꯁꯜꯂꯦ꯫ ꯑꯗꯣ ꯈ꯭ꯋꯥꯏꯗꯒꯤ ꯂꯨꯔꯤꯁꯦ ꯁꯁꯤ, ꯈ꯭ꯋꯥꯏꯗꯒꯤ ꯂꯨꯔꯤꯁꯦ ꯕꯦꯗꯣꯜꯀꯤꯗꯨꯅꯤꯅꯦ꯫ ꯐꯣꯟ ꯇꯧꯔꯛꯑꯝꯃꯦ꯫ ꯑꯗꯨꯅ ꯇ꯭ꯔꯦꯅꯤꯡꯁꯦ ꯂꯥꯛꯑꯦ ꯃꯥ, ꯑꯗꯨꯅ ꯃꯥꯅ ꯍꯌꯦꯡ ꯃꯥꯒꯤ ꯇ꯭ꯔꯦꯅꯤꯡ ꯆꯠꯆꯒꯅꯤ꯫ ꯑꯩꯅ ꯑꯩꯒꯤ ꯇ꯭ꯔꯦꯅꯤꯡ ꯀꯣ꯫ ꯑꯗꯨꯅ ꯃꯌꯥꯝ, ꯑꯩ ꯉꯁꯤꯒꯤ ꯕ꯭ꯂꯣꯒꯁꯤ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯁꯤ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯁ ꯑꯣꯏꯕꯤꯔꯒ ꯁꯕꯁꯀ꯭ꯔꯥꯏꯕ ꯇꯧꯕꯤꯔꯝꯃꯨꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye. Good night.